ꯑꯍꯥꯟꯕꯃꯛꯇꯗ ꯃꯌꯥꯝꯕꯨ ꯇꯔꯥꯝꯅ ꯑꯣꯛꯆꯕꯒ ꯂꯣꯏꯅꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯐꯨꯡꯒꯥ ꯋꯥꯔꯤ ꯑꯃꯃꯨꯛ ꯄꯨꯗꯨꯅ ꯂꯥꯛꯆꯔꯤ꯫ ꯋꯥꯔꯤ ꯑꯁꯤꯒꯤ ꯃꯃꯤꯡꯅ ꯃꯄꯣꯛ ꯑꯅꯤ꯫ ꯋꯥꯔꯤ ꯑꯁꯤꯕꯨ ꯏꯕꯤꯔꯛꯄꯤ ꯑꯄꯤꯛꯄꯤ KH꯫ ꯊꯥꯏꯅ ꯃꯃꯥꯡꯉꯩ ꯃꯇꯝ ꯑꯃꯗ ꯈꯨꯜ ꯑꯃꯗ ꯊꯣꯏꯅꯨ ꯀꯧꯕꯤ ꯂꯩꯁꯥꯕꯤ ꯑꯃ ꯂꯩꯔꯝꯃꯤ꯫ ꯊꯣꯏꯅꯨꯒꯤ ꯑꯄꯣꯛꯄꯤ ꯃꯃꯥꯒꯤ ꯃꯃꯤꯡꯅ ꯇꯣꯝꯕꯤ ꯀꯧꯔꯝꯃꯤ꯫ ꯊꯣꯏꯅꯨꯒꯤ ꯑꯄꯣꯛꯄ ꯃꯄꯥꯗꯤ ꯂꯩꯈꯤꯗ꯭ꯔꯦ꯫ ꯇꯣꯝꯕꯤ ꯀꯩꯊꯦꯜꯗ ꯃꯅꯥ ꯃꯁꯤꯡ ꯌꯣꯜꯂꯝꯃꯤ꯫ ꯊꯣꯏꯅꯨꯁꯨ ꯐꯤ ꯁꯥꯗꯨꯅ ꯃꯃꯥꯒꯤ ꯃꯇꯦꯡ ꯄꯥꯡꯂꯝꯃꯤ꯫ ꯈꯨꯜ ꯂꯩꯀꯥꯏ ꯑꯗꯨꯗ ꯃꯆꯥ ꯃꯁꯨ ꯋꯥꯔꯛꯅꯕ ꯃꯇꯝꯗ ꯊꯣꯏꯅꯨꯒꯤ ꯃꯇꯧ ꯇꯝꯖꯧ ꯍꯥꯏꯅ ꯍꯥꯏꯅꯔꯝꯃꯤ꯫ ꯇꯣꯝꯕꯤꯗꯨ ꯆꯥꯛ ꯉꯟꯅ ꯆꯥꯗꯨꯅ ꯀꯩꯊꯦꯜꯗ ꯆꯠꯈ꯭ꯔꯦ꯫ ꯊꯣꯏꯅꯨꯁꯨ ꯏꯃꯨꯡꯒꯤ ꯊꯕꯛ ꯏꯪꯈꯥꯡ ꯄꯨꯝꯕ ꯂꯣꯏꯁꯤꯟꯕ ꯂꯣꯏꯔꯗꯨꯅ ꯐꯤ ꯁꯥꯔꯤ꯫ ꯇꯟꯖꯥ ꯑꯗꯨꯗ ꯂꯦꯝꯕꯤꯗꯨ ꯊꯣꯏꯅꯨꯒꯤ ꯃꯅꯥꯛꯇ ꯂꯥꯛꯂꯝꯃꯤ꯫ ꯊꯣꯏꯅꯨꯅ ꯐꯤ ꯁꯥꯗꯨꯅ ꯂꯩꯔꯝꯕ ꯑꯗꯨ ꯎꯕꯗ ꯍꯥꯏ, "ꯃꯤꯒꯤ ꯃꯆꯥꯗꯤ ꯑꯣꯟꯊꯣꯛꯅ ꯊꯕꯛ ꯐꯈ꯭ꯔꯦꯗꯀꯣ, ꯉꯥꯏꯍꯥꯛꯇ ꯐꯥꯎꯕ ꯂꯦꯝꯅ ꯍꯦꯛ ꯂꯩꯇꯦ, ꯑꯩꯈꯣꯏꯗ ꯉꯥꯏꯔꯦ ꯁꯜ ꯑꯁꯪꯕ ꯑꯣꯏꯔꯤꯕꯁꯦ." ꯊꯣꯏꯅꯨ ꯅꯣꯛꯂꯒ, "ꯑꯁ ꯀꯗꯥꯏꯗꯒꯤ ꯊꯕꯛ ꯐꯕꯅꯣꯗ ꯏꯇꯥ, ꯏꯅꯦ ꯁꯈꯤꯅꯅꯦ ꯍꯌꯦꯡꯁꯦ ꯐꯤ ꯂꯧꯕ ꯂꯥꯛꯀꯅꯤꯅ ꯍꯥꯏꯕ, ꯑꯗꯨꯗ ꯁꯨꯝ ꯁꯥꯔꯝꯕꯅꯤ." "ꯑꯗꯨꯕꯨ ꯍꯥꯏꯕ, ꯏꯇꯥꯁꯦ ꯂꯩꯁꯥꯕꯤꯅꯤ ꯍꯥꯏꯕꯁꯦ ꯀꯥꯎꯔ ꯃꯥꯜꯂꯦ꯫ ꯅꯣꯡ ꯐꯥꯗꯣꯛꯁꯨꯅꯦ ꯄꯣꯠꯐꯝꯗ ꯊꯣꯛꯂꯒ ꯁꯤꯡꯖꯨ ꯆꯥꯕꯗꯤ ꯌꯥꯏꯗꯅ. ꯑꯩꯈꯣꯏꯅ ꯍꯧꯔꯕꯁꯨ ꯏꯇꯥꯅ ꯅꯣꯡꯃꯇ ꯌꯥꯗꯦ. ꯌꯨꯝꯗ ꯁꯨꯝ ꯂꯩꯕꯁꯦ ꯍꯩꯅꯕ꯭ꯔꯥ ꯈꯪꯗꯦꯃꯤ. ꯅꯠꯇ꯭ꯔꯒ ꯑꯩꯈꯣꯏꯒꯤ ꯃꯔꯛꯇ ꯇꯤꯟꯅꯤꯡꯗꯕꯒꯤꯔꯣ ꯏꯇꯥ?" "ꯏꯇꯥ, ꯑꯩꯅ ꯍꯦꯟꯅꯅꯦ ꯏꯇꯥ ꯍꯣꯏꯒꯤ ꯃꯔꯛꯇ ꯇꯤꯟꯅꯤꯡꯂꯤꯕꯅꯤ. ꯏꯇꯥꯁꯨ ꯈꯪꯂꯤꯕꯗꯨꯅꯤ. ꯏꯃꯥꯁꯨ ꯑꯌꯨꯛ ꯉꯟꯅ ꯀꯩꯊꯦꯜꯗ ꯆꯠꯈ꯭ꯔꯒ ꯅꯨꯃꯤꯠ ꯇꯥꯔꯒ ꯍꯜꯂꯛꯄꯅꯤ. ꯌꯨꯝꯁꯤꯗ ꯂꯩꯔꯤꯕꯁꯦ ꯑꯩ ꯏꯇꯣꯝꯇꯅꯤ. ꯌꯨm ꯊꯥꯗꯣꯛꯄꯗꯣ ꯅꯨꯡꯉꯥꯏꯇ꯭ꯔꯗꯨꯅ ꯁꯨꯝ ꯇꯧꯕꯅꯤ ꯏꯇꯥ." "ꯍꯣ ꯏꯇꯥ ꯍꯣꯏꯒꯤ ꯌꯨꯝꯁꯦ ꯀꯅꯥꯃꯠꯇꯅꯅꯦ ꯍꯨꯗꯨꯅ ꯄꯨꯈꯤꯔꯣꯏ. ꯍꯣꯔꯦꯟꯗꯤ ꯏꯇꯥ ꯏꯅꯦ ꯃꯦꯝꯆꯥꯒꯤ ꯄꯣꯛꯐꯝꯗ ꯁꯤꯡꯖꯨ ꯆꯥꯔꯨꯁꯦ. ꯌꯥꯗ ꯂꯥꯛꯇ ꯌꯥꯔꯣꯏꯀꯣ ꯏꯇꯥ?" "ꯍꯣꯏ ꯏꯇꯥ, ꯆꯥꯔꯨꯁꯦ. ꯑꯩꯁꯨ ꯀꯩꯁꯨ ꯌꯥꯗꯦ ꯍꯥꯏꯔꯣꯏꯀꯣ." "ꯑꯗꯨꯗꯤ ꯏꯇꯥ ꯑꯩꯁꯨ ꯌꯨꯝꯗ ꯆꯠꯂꯒꯦ. ꯉꯥꯏꯍꯥꯛ ꯂꯩꯔꯒ ꯑꯃꯨꯛ ꯂꯥꯛꯑꯒꯦ. ꯁꯣꯏꯕꯗꯤ ꯌꯥꯗꯦꯀꯣ." ꯑꯁꯤ ꯍꯥꯏꯔꯝꯗꯨꯅ ꯂꯦꯝꯕꯤ ꯑꯗꯨ ꯆꯠꯈꯤꯔꯝꯃꯤ꯫ ꯊꯣꯏꯅꯨꯗꯨ ꯑꯃꯨꯛ ꯐꯤ ꯁꯥꯗꯨꯅ ꯂꯩꯔꯝꯃꯤ꯫ ꯊꯣꯏꯅꯨ ꯍꯣꯏꯒꯤ ꯈꯨꯟꯗꯒꯤ ꯊꯧꯕ ꯀꯧꯕ ꯃꯁꯛ ꯃꯇꯧ ꯌꯥꯝꯅ ꯐꯖꯕ ꯄꯥꯈꯪ ꯑꯃ ꯂꯩꯔꯝꯃꯤ꯫ ꯊꯧꯕꯅ ꯊꯣꯏꯅꯨꯕꯨ ꯌꯥꯝꯅ ꯄꯥꯝꯂꯝꯃꯤ꯫ ꯂꯦꯝꯕꯤꯅ ꯊꯣꯏꯅꯨ ꯍꯣꯏꯗꯒꯤ ꯍꯜꯂꯛꯄ ꯃꯇꯝꯗ ꯊꯧꯕꯒ ꯄꯥꯔꯤꯒꯗꯨ ꯊꯕꯛ ꯑꯃ ꯆꯠꯂꯨꯕꯗꯒꯤ ꯍꯜꯂꯛꯄꯗ ꯂꯦꯝꯕꯤꯒ ꯊꯦꯡꯅꯔꯝꯃꯤ꯫ ꯊꯧꯕ ꯂꯦꯝꯕꯤꯕꯨ ꯎꯕꯗ ꯂꯦꯝꯕꯤꯕꯨ ꯀꯧꯔꯛꯂꯝꯃꯤ꯫ "ꯂꯦꯝꯕꯤ, ꯑꯝꯇ ꯉꯥꯏꯈꯣꯕ." ꯂꯦꯝꯕꯤꯁꯨ ꯆꯠꯂꯝꯕꯗꯒꯤ ꯆꯞ ꯂꯦꯞꯇꯨꯅ ꯊꯧꯕꯗ ꯌꯦꯡꯗꯨꯅ, "ꯀꯩ ꯍꯥꯏꯒꯦ ꯇꯥ ꯊꯧꯕ?" ꯊꯧꯕ ꯂꯦꯝꯕꯤꯒꯤ ꯃꯅꯥꯛꯇ ꯈꯔ ꯆꯪꯁꯤꯜꯂꯛꯇꯨꯅ, "ꯂꯦꯝꯕꯤ, ꯑꯩꯁꯦ ꯅꯉꯣꯟꯗ ꯋꯥ ꯑꯝꯇ ꯍꯥꯏꯒꯦ ꯇꯧꯕꯅꯤ." "ꯇꯥ ꯊꯧꯕ, ꯍꯥꯏꯅꯤꯡꯂꯤꯕ ꯋꯥꯗꯣ ꯅꯆꯟꯗ ꯍꯦꯛꯇ ꯍꯥꯏꯕꯤꯌꯨ. ꯀꯩ ꯋꯥꯅꯣ ꯍꯥꯏꯕ ꯇꯥꯔꯁꯤ." "ꯂꯦꯝꯕꯤ, ꯅꯪ ꯊꯣꯏꯅꯨꯗꯣ ꯑꯩꯒꯤ ꯑꯃꯨꯛꯇ ꯍꯥꯏꯅꯕꯤꯌꯨ. ꯑꯩ ꯃꯥꯕꯨ ꯌꯥꯝꯅ ꯅꯨꯡꯁꯤꯔꯨꯔꯦ. ꯑꯩꯅ ꯃꯥꯕꯨ ꯅꯨꯡꯁꯤꯔꯤꯕꯁꯦ ꯃꯇꯝ ꯌꯥꯝꯅ ꯀꯨꯏꯔꯦ. ꯑꯗꯣ ꯅꯪꯅ ꯑꯝꯇ ꯌꯥꯅꯕ ꯍꯥꯏꯅꯕꯤꯕ ꯇꯥꯔꯦꯀꯣ. ꯍꯥꯏꯕꯤꯌꯨꯕꯀꯣ, ꯌꯥꯅꯕ ꯑꯝꯇ." ꯄꯥꯔꯤꯅ, "ꯑꯁꯦꯡꯕꯅꯦ ꯂꯦꯝꯕꯤ, ꯏꯇꯥꯎ ꯊꯧꯕꯅꯅꯦ ꯊꯣꯏꯅꯨꯕꯨꯗꯤ ꯊꯃꯣꯏ ꯁꯦꯡꯅ ꯅꯨꯡꯁꯤꯖꯕꯅꯤ. ꯑꯩꯈꯣꯏꯗꯒꯥꯁꯦ ꯊꯣꯏꯅꯨꯒꯤ ꯋꯥꯔꯤ ꯉꯥꯛꯇꯅꯤ ꯃꯥꯅ ꯁꯥꯔꯤꯕꯁꯦ. ꯑꯗꯣ ꯅꯪꯅ ꯊꯣꯏꯅꯨꯗ ꯌꯥꯅꯅꯕ ꯑꯃꯨꯛꯇ ꯍꯥꯏꯅꯕꯤꯌꯨ. ꯅꯪꯒ ꯊꯣꯏꯅꯨꯒꯗꯤ ꯌꯥꯝ ꯂꯨꯅꯁꯨ ꯇꯤꯟꯅꯩ." "ꯍꯣꯏ, ꯑꯩ ꯏꯇꯥ ꯊꯣꯏꯅꯨꯗ ꯍꯥꯏꯔꯒꯗꯤ ꯌꯦꯡꯂꯒꯦ. ꯑꯗꯣ ꯌꯥꯔꯛꯀꯗꯕꯗꯤ ꯃꯥꯟꯗꯦ. ꯃꯗꯨꯒꯤ ꯅꯨꯄꯤꯗꯣ ꯅꯨꯄꯥ ꯄꯟꯕ ꯌꯥꯗꯕꯅꯤ." "ꯍꯣꯏꯁꯦ, ꯑꯩꯅꯅꯦ ꯌꯥꯅꯕꯗꯤ ꯍꯦꯛꯇ ꯍꯥꯏꯅꯔꯒ ꯌꯦꯡꯂꯒꯦ." ꯄꯥꯔꯤꯅ, "ꯑꯩꯈꯣꯏꯗꯤ ꯌꯥꯍꯟꯗꯕ ꯌꯥꯔꯣꯏ ꯍꯥꯏꯔꯤꯕꯁꯤꯅꯤꯀꯣ. ꯑꯗꯣ ꯍꯣꯔꯦꯟ ꯅꯨꯡꯊꯤꯟꯗꯤ ꯏꯅꯦ ꯃꯦꯝꯆꯥꯒꯤ ꯄꯣꯛꯐꯝꯗ ꯁꯤꯡꯖꯨ ꯆꯥꯁꯤ ꯊꯣꯛꯂꯛꯎ. ꯊꯣꯏꯅꯨꯁꯨ ꯌꯥꯎꯅ ꯁꯣꯏꯕ ꯌꯥꯗꯦꯀꯣ." "ꯍꯣꯏ ꯌꯥꯏꯌꯦ ꯏꯇꯥ ꯄꯥꯔꯤ. ꯑꯩꯁꯨꯅꯦ ꯏꯇꯥ ꯊꯣꯏꯅꯨꯗ ꯍꯣꯔꯦꯟꯗꯤ ꯁꯤꯡꯖꯨ ꯆꯥꯔꯨꯁꯤ ꯍꯥꯏꯗꯅ ꯍꯥꯏꯔꯝꯃꯤꯅꯤ. ꯃꯥꯁꯨ ꯌꯥꯎꯕꯅꯤ, ꯇꯥꯟ ꯆꯥꯔꯦ. ꯍꯣꯔꯦꯟ ꯍꯦꯛꯇ ꯑꯩꯈꯣꯏ ꯊꯣꯛꯂꯛꯑꯒꯦ. ꯅꯣꯏꯁꯨ ꯑꯩꯈꯣꯏꯕꯨ ꯉꯥꯏꯗꯨꯅ ꯂꯩꯔꯝꯃꯣ." ꯑꯁꯨꯝꯅ ꯃꯈꯣꯏꯗꯨ ꯉꯥꯏꯍꯥꯛ ꯋꯥꯔꯤ ꯁꯥꯟꯅꯗꯨꯅ ꯂꯦꯝꯕꯤꯁꯨ ꯃꯌꯨꯝꯗ ꯆꯠꯈ꯭ꯔꯤ꯫ ꯅꯨꯄꯥ ꯑꯅꯤ ꯑꯗꯨꯁꯨ ꯆꯠꯈ꯭ꯔꯤ꯫ ꯁꯣꯝꯗ ꯀꯩꯊꯦꯜꯗꯅꯤ ꯇꯣꯝꯕꯤꯗꯨ ꯃꯅꯥ ꯃꯁꯤꯡ ꯑꯗꯨ ꯀꯟꯅ ꯌꯣꯜꯂꯤ꯫ ꯃꯥꯒ ꯄꯣꯠꯐꯝ ꯊꯪꯅꯅ ꯐꯝꯕꯤ ꯏꯕꯦꯇꯣꯝꯕꯤꯅ ꯑꯁꯨꯝꯅ ꯍꯥꯏꯔꯛꯏ, "ꯏꯆꯦ, ꯉꯁꯤꯗꯤ ꯄꯣꯠꯄꯨ ꯀꯌꯥꯝ ꯁꯤꯠꯂꯕꯒꯦ?" "ꯀꯩꯊꯦꯜ ꯂꯥꯏꯔꯦꯝꯕꯤ ꯏꯃꯥꯅꯅꯦ ꯆꯟꯕꯤꯕ ꯍꯥꯏꯒꯗ꯭ꯔꯥ ꯈꯪꯗ꯭ꯔꯦ, ꯑꯗꯨꯝ ꯁꯤꯠꯂꯤ." "ꯉꯁꯤꯗꯤꯅꯦ ꯑꯣꯟꯊꯣꯛꯅꯁꯨꯅꯦ ꯄꯣꯠ ꯆꯩꯁꯦ ꯌꯣꯟꯕ ꯅꯨꯡꯉꯥꯏ. ꯍꯌꯦꯡꯅꯅꯦ ꯑꯃꯨꯛ ꯀꯔꯝ ꯊꯣꯛꯇꯣꯏꯅꯣ ꯈꯪꯗ꯭ꯔꯦ." "ꯑꯗꯣ ꯏꯆꯦ, ꯏꯆꯦꯒꯤ ꯏꯆꯥꯅꯨꯄꯤ ꯊꯣꯏꯅꯨꯗꯨꯗꯤꯅꯦ ꯃꯔꯝ ꯃꯣꯛꯄꯗ ꯈꯨꯜ ꯂꯩꯀꯥꯏ ꯃꯤꯌꯥꯝꯅꯅꯦ ꯌꯥꯝꯅ ꯊꯥꯒꯠꯅꯩ. ꯃꯁꯛꯁꯨꯅꯦ ꯂꯥꯏꯒꯤ ꯃꯆꯥꯒꯨꯝꯅ ꯐꯖꯩ, ꯃꯔꯝꯁꯨ ꯃꯣꯛꯏ. ꯏꯆꯦꯗꯤꯅꯦ ꯑꯣꯟꯊꯣꯛꯅ ꯅꯔꯥꯏꯕꯛ ꯐꯈ꯭ꯔꯦ.
ꯑꯩꯈꯣꯏꯒꯤꯗꯤꯅꯦ ꯏꯆꯥꯅꯨꯄꯤ ꯑꯅꯤꯗꯣ ꯊꯕꯛ ꯁꯨꯅꯤꯡꯗꯕꯅꯅꯦ ꯀꯩꯊꯦꯜ ꯂꯥꯛꯂꯤꯕ ꯑꯁꯤꯁꯨ ꯑꯩꯅꯅꯦ ꯆꯥꯛ ꯊꯣꯡꯂꯒ ꯄꯤꯖꯔꯝꯂꯒ ꯂꯥꯛꯂꯤꯕꯅꯤ इमुंगी थबकसु अइना लोइना तौरिबनि इचानुपी अनि लै हाइदनाने कैमता कानबा जानतेदा अदुगी हाइरुरबदिने अखोइगी इमुंगी थबक अमा तौरसु इचानुपीनाने लोइना तौ इमुंगीने अवात अपासु माना फना यामना मेखत्पीदा मा अमा लैरंबगीसुने अइसे ओमनाने सिदा पोचैसे योंदुना लैरिबसिनि अइगीसुने इसेगी इचानुपी थोइनुगुंबी अमातंग पोक्चरमलबदि कयादा नुंगाइगदबनो अखोइगीदिने पुंसोय हेक सोय अइगीने मतेंग पांगबीबदि लाइरदना फिरो लेगे सेन पियु हाइबसिनबुने अमुक्तोबा मनाउ नुपादो फंगी योराइ चुदनाने अदुम लैरे हाइसु हाइबनि इबोतोंदो यु यामना थकलबा मालिने नहासु यु ngauragane अइगा थेंगनरमिने खरसुने ग्यान ताबा यारबनि मासु हो इसे अयु याहौरपगने युना ममाइ तारबनिना खंगदे इसे अइना तौगदबसे मा लै हाइदनाने कैमता कानबसु नते कमाइना ngangnadोइनो हाइबसुने खंगदे मसे अइसु मासे खरा ग्यान तारबदि फदौनि यामना वारे दैसे वाइ हाइदनाने हिंदबदि यादबनिना पुमनमकसे अखोइ खांगबा ताबनि का हेनसुने खंजिलरनु लाइबकिनि खंदोलसे असुमना वरि sana sanaduna पोल अदु योलमी लिंबिसु सिंजु चाबा चननबा थोइनुबु हौबा लाक्लमी थोइनुदु फी सादुना लेरमी हो इबेमा नंग अमने थबक फबरा हाइबबु नौखांगादो अमतने यारर अदो इता अइना ngasai नोइदेगी हनकिबदने ता थौबगा ता पारिगदो थेंगनेई ता थौबनने नंगसे अमुक्ता हाइबियु हाइदना लेरे अदो करी खलिगे ता थौबदे मसकसु फजे मबुकसु फै सेंसु अदुम पाइ खोल असिदने मखोइगी इमुंगना ख्वाइदेगी नुंगाइरिबने इता ता थौबगा अइगा येंगनबददि अइसे मतिक यामना चादे मखोइगी अहनसिंगनसु लुख्राबी मचानी हाइदना अइबुने ममा ओइबा करिसु पामलोइ इता ता थौबगीने ममागा मपागदो यामना फबनी सेन पाइरे हाइदुनाने मसादा नापन कादबनी अइनाने अखोइ सिंजु चाबा थोलकनी लाओना हाइखिबनी मोइदिने लापु लाअमनी लोइसिलो ngehak थोलुरसे इता करिगी हाइरोरिबनु नंबो अस अइदे ओंथोकपनी याम तल्लेदा नंगना तौरिसेको कैदौबगी अमु हाइरिनोबा हा नंगसिदि अइने हाइनदे असिगुंबसे यारेसे लोइसिलो फजलुरगने सलहलसे कैगी हाइनरोइदोइनो नंगने यारोइ हाइसिनि नते नंगो अदुमाना सुम लेरिगे हाइरबा याम कोथा कोथादना वा हाइनो इता से फलोइसिलो ओबको होइदा अइ फनेक्से अमता होंलखिगे असी हाइरमलगा थोइनुदो इमुंगदा चंखी असुमना लिंबीगा थोइनुगदो सिंजु चाबा लाक्लमी थौबगा पारिगसु नुपी अनि अदु लाक्पा ngaiduna leirami नुपी अनि अदु लाक्पा उबदा पारिना थौबदा असुमना हाइरक्लमी इता लाए थौबसु नुपी अनि दुना लाक्लिबा माइकै अदोमदा येंथोक्लक्पनी थोइनु उबदा ममो नोक्सरमी थोइनुदी थौबबु उबदा इकाइबसु फाउरमी लिंबीना ता थौबा कयाम कुइरेगे लाक्पा थौबदो नोफे तौना ngha oire पोफम भामी इनी अदुदा ओनसिंदुना इने सिंजु किता सेबिरोवा होय होय इनेने सिंबिरके असी हाइदुना पोफम भामी इनी अदुना सिंजु अदु सेमदुना पिरेई पारिना सिंजु जासे असुमना सिंजु अदु चामिन्नरमी थौबदी थोइनुबु लोना लोना येंजेरमी थोइनुसु थौबना मंगोना येंगिबा अदु खंगी मासु सिंजु अदु होक्पा ngamdri मदु उबदा पारिना थौबदा ओनसिंदुना यारेदा खरा येंगनदे नंगी खुयेंग अदुदने इचन थोइनुसे सिंजु हुपो फोबा ngamdri कोने येंगरो सिंजुसे हानमता सारो पारिना हाइरेगलिबा अदु ताबदा थौबा अदु इकाइरमी थोइनुसु इकाइबा फाउरमी असुमना सिंजु चाबा अदु लोइरदुना मखोइदो पोफम अदुदगी थोलक्तुना जिंगादा अमु लाक्ली लिंबीना हाइ नोइ अनि वरि सानरमुको ता पारि अखोइ अनि असवाइदा लेरुसिलाउ असी हाइरमलगा पारिगा लिंबीगा दु चटख्रे थौबा थोइनुदा येंगदुना असुमना हाइरे थोइरो अइना लिंबीदा नंगोंदा वा अमा हायु हाइदना हाइखिबने थोइनुना तमना हाइरे थोइनो अइनंगी पाखुम अमदे पामी अइना नंबु खंजरइबसे मतम यामना कुइरी
ꯑꯩ ꯅꯪꯕꯨ ꯌꯥꯝꯅ ꯅꯨꯡꯁꯤ ꯇꯥ ꯊꯧꯕꯅ ꯑꯩꯕꯨ ꯅꯨꯡꯁꯤꯕꯤꯕꯒꯤꯗꯤ ꯑꯩꯒꯤꯗꯤ ꯂꯥꯏꯕꯛ ꯐꯕꯅꯤ ꯑꯗꯨꯕꯨ ꯇꯥ ꯊꯧꯕ ꯑꯩꯍꯥꯛꯀꯤꯗꯤ ꯏꯃꯥ ꯂꯨꯈ꯭ꯔꯥꯕꯤꯅ ꯌꯣꯛꯄꯅꯤꯗꯣ ꯇꯥ ꯊꯧꯕꯒꯤꯅꯤ ꯍꯥꯏꯕꯗ ꯃꯇꯤꯛ ꯌꯥꯝꯅ ꯆꯥꯗꯦ ꯑꯗꯨꯅ ꯇꯥ ꯊꯧꯕꯒ ꯆꯥꯟꯅꯕ ꯑꯃ ꯑꯣꯏꯅ ꯌꯦꯡꯕꯤꯌꯨ ꯊꯣꯏꯅꯣ ꯑꯩꯒꯤ ꯑꯣꯏꯕꯗ ꯈ꯭ꯋꯥꯏꯗꯒꯤ ꯃꯇꯤꯛ ꯆꯥꯕꯗꯤ ꯅꯍꯥꯛꯅꯤ ꯅꯉꯣꯟꯗꯒꯤ ꯍꯦꯟꯅ ꯃꯇꯤꯛ ꯆꯥꯕꯤ ꯅꯨꯄꯤ ꯑꯃꯃꯨꯛ ꯃꯥꯂꯦꯝ ꯑꯁꯤꯗ ꯂꯩꯔꯝꯂꯔꯣꯏ ꯀꯔꯤꯒꯨꯝꯕ ꯅꯍꯥꯛꯅ ꯑꯩꯒꯤ ꯑꯣꯏꯕ ꯐꯪꯖꯕꯁꯦ ꯑꯩꯍꯥꯛ ꯑꯁꯦ ꯈ꯭ꯋꯥꯏꯗꯒꯤ ꯂꯥꯏꯕꯛ ꯐꯕ ꯃꯤꯁꯛ ꯑꯃ ꯍꯥꯏꯕꯗꯣ ꯑꯩꯍꯥꯛ ꯑꯣꯏꯒꯗꯧꯔꯤꯕꯅꯤ ꯑꯗꯨꯒ ꯀꯔꯤꯒꯨꯝꯕ ꯅꯪꯅ ꯑꯩꯒꯤ ꯑꯣꯏꯕ ꯐꯪꯗ꯭ꯔꯕꯗꯤ ꯑꯩ ꯑꯃꯨꯛ ꯂꯥꯏꯕꯛ ꯊꯤꯕ ꯃꯤꯁꯦ ꯃꯥꯂꯦꯝꯁꯤꯗ ꯑꯅꯤꯁꯨꯅ ꯂꯩꯔꯝꯂꯔꯣꯏ ꯊꯣꯏꯅꯨꯁꯨ ꯊꯧꯕꯒꯤ ꯋꯥ ꯑꯗꯨ ꯇꯥꯕꯗ ꯊꯧꯕꯕꯨ ꯅꯨꯡꯁꯤꯕ ꯐꯥꯎꯔꯛꯂꯝꯃꯤ ꯊꯣꯏꯅꯨꯁꯨ ꯊꯧꯕꯅ ꯅꯨꯡꯁꯤ ꯍꯥꯏꯔꯤꯕ ꯑꯗꯨꯗ ꯌꯥꯔꯝꯃꯤ ꯊꯧꯕ ꯊꯣꯏꯅꯨꯅ ꯌꯥꯔꯛꯄ ꯑꯗꯨꯗ ꯌꯥꯝꯅ ꯍꯔꯥꯎꯖꯔꯝꯃꯤ ꯑꯁꯨꯝꯅ ꯅꯨꯃꯤꯠ ꯑꯁꯤꯗꯒꯤ ꯊꯣꯏꯅꯨꯒ ꯊꯧꯕꯒ ꯅꯨꯡꯁꯤꯅꯔꯛꯂꯝꯃꯤ ꯃꯇꯝꯅ ꯑꯁꯨꯝ ꯍꯧꯈꯤꯕꯅ ꯊꯣꯏꯅꯨꯒ ꯊꯧꯕꯒꯁꯨ ꯂꯨꯍꯣꯡꯂꯝꯃꯤ ꯊꯣꯏꯅꯨ ꯂꯥꯛꯄ ꯏꯀꯨꯏ ꯀꯨꯏꯗꯅ ꯊꯧꯕꯒꯤ ꯃꯃꯥ ꯊꯣꯏꯅꯨꯒꯤꯅ ꯃꯅꯦꯝ ꯊꯕꯥ ꯑꯗꯨ ꯌꯥꯝꯅ ꯀꯟꯅ ꯅꯥꯔꯛꯂꯝꯃꯤ ꯑꯃꯥꯏꯕ ꯑꯃꯥꯏꯕꯤ ꯀꯧꯗꯨꯅ ꯌꯦꯡꯂꯕꯁꯨ ꯐꯕ ꯀꯧꯕ ꯂꯩꯔꯝꯗꯦ ꯃꯇꯝ ꯈꯔ ꯍꯤꯡꯗꯨꯅ ꯂꯩꯔꯝꯂꯒ ꯊꯕꯥ ꯑꯗꯨ ꯇꯥꯏꯕꯪꯄꯥꯟ ꯊꯥꯗꯣꯛꯈꯤꯔꯝꯃꯤ ꯄꯤꯁꯛꯁꯨ ꯃꯥꯒꯤ ꯅꯨꯄꯤ ꯂꯩꯇ꯭ꯔꯕꯗ ꯃꯊꯋꯥꯏ ꯌꯥꯝꯅ ꯅꯨꯡꯉꯥꯏꯖꯔꯝꯗꯦ ꯊꯣꯏꯅꯨ ꯃꯀꯨꯒꯤ ꯃꯅꯥꯛꯇ ꯆꯪꯉꯛꯇꯨꯅ ꯕꯥꯕꯥ ꯆꯥꯛ ꯂꯣꯏꯔꯦ ꯆꯥꯛꯁꯦ ꯊꯥꯡꯗꯣꯛꯆꯔꯝꯂꯒꯦ ꯆꯥꯛ ꯂꯣꯏꯔꯦ ꯍꯥꯏꯕ ꯊꯥꯡꯗꯣꯛꯂꯝꯃꯣ ꯏꯄꯥꯁꯨꯅꯦ ꯆꯪꯉꯛꯑꯒꯦꯀꯣ ꯍꯣꯏ ꯕꯥꯕꯥ ꯊꯣꯏꯅꯨꯗꯨ ꯏꯃꯨꯡꯗ ꯆꯪꯈꯤꯔꯝꯃꯤ ꯄꯤꯁꯛꯁꯨ ꯏꯃꯨꯡꯗ ꯆꯪꯉꯛꯏ ꯄꯤꯁꯛꯁꯨ ꯆꯥꯛ ꯆꯥꯅꯕ ꯍꯥꯏꯗꯨꯅ ꯐꯝꯂꯝꯃꯤ ꯊꯣꯏꯅꯨꯅ ꯆꯥꯛ ꯑꯗꯨꯕꯨ ꯊꯥꯡꯖꯤꯜꯂꯛꯏ ꯄꯤꯁꯛꯅ ꯀꯔꯤ ꯏꯟꯖꯥꯡꯅꯣꯅꯦ ꯑꯩꯈꯣꯏꯒꯤꯁꯤꯕꯣ ꯃꯅꯝꯁꯦ ꯅꯨꯡꯁꯤꯅꯦꯍꯦ ꯕꯥꯕꯥ ꯉꯀ꯭ꯔꯥꯒ ꯁꯣꯏꯕꯨꯝꯒ ꯊꯣꯡꯕꯅꯤ ꯕꯥꯕꯥ ꯄꯤꯁꯛ ꯅꯨꯡꯉꯥꯏꯇꯅ ꯅꯃꯥꯗꯣ ꯉꯀ꯭ꯔꯥꯒ ꯁꯣꯏꯕꯨꯝꯒ ꯊꯣꯡꯕꯗꯣ ꯌꯥꯝꯅ ꯄꯥꯝꯕꯅꯤ ꯃꯥꯅ ꯇꯥꯏꯕꯪꯄꯥꯜ ꯑꯁꯦ ꯊꯥꯗꯣꯛꯂꯝꯗꯥꯏꯗ ꯉꯀ꯭ꯔꯥꯒ ꯁꯣꯏꯕꯨꯝꯒ ꯊꯣꯡꯕ ꯆꯥꯒꯦ ꯍꯥꯏꯗꯅ ꯑꯩꯉꯣꯟꯗ ꯍꯥꯏꯔꯝꯕꯅꯤ ꯑꯩꯅꯅꯦ ꯅꯥꯕ ꯐꯔꯒ ꯆꯥꯎ ꯍꯥꯏꯗꯅꯅꯦ ꯄꯤꯖꯈꯤꯗꯕꯅꯤ ꯅꯤꯡꯁꯤꯡꯂꯛꯏꯗ ꯅꯃꯥꯗꯣ ꯑꯁꯤ ꯍꯥꯏꯔꯒ ꯄꯤꯁꯛ ꯑꯗꯨ ꯃꯃꯤꯠꯇꯒꯤ ꯃꯄꯤ ꯇꯥꯔꯛꯏ ꯃꯀꯨꯒꯤ ꯃꯇꯧ ꯑꯗꯨ ꯎꯕꯗ ꯊꯣꯏꯅꯨꯁꯨ ꯅꯨꯡꯉꯥꯏꯖꯔꯝꯗꯦ ꯄꯤꯁꯛ ꯋꯥ ꯃꯈꯥ ꯇꯥꯔꯛꯏ ꯏꯄꯥ ꯍꯦꯟꯖꯥꯡꯁꯦ ꯆꯥꯔꯔꯣꯏ ꯃꯣꯔꯣꯛꯅꯦ ꯈꯤꯇꯪꯅꯦ ꯃꯍꯤ ꯂꯥꯡꯅ ꯃꯦꯠꯂꯛꯎ ꯑꯍꯣꯏ ꯕꯥꯕꯥ ꯑꯁꯤ ꯍꯥꯏꯗꯨꯅ ꯊꯣꯏꯅꯨꯅ ꯃꯄꯨꯅ ꯆꯥꯅꯕ ꯃꯣꯔꯣꯛ ꯑꯗꯨ ꯃꯦꯠꯂꯝꯃꯤ ꯄꯤꯁꯛꯁꯨ ꯃꯣꯔꯣꯛ ꯃꯦꯠꯄ ꯑꯗꯨꯒ ꯆꯥꯔꯝꯃꯤ ꯄꯤꯁꯛꯁꯨ ꯆꯥꯛ ꯈꯔ ꯆꯥꯔꯗꯨꯅ ꯍꯧꯒꯠꯈ꯭ꯔꯦ ꯃꯀꯨꯅ ꯆꯥꯔꯝꯕꯒꯤ ꯂꯨꯈꯥꯛ ꯆꯒꯨꯝꯁꯤꯡ ꯑꯗꯨ ꯊꯣꯏꯅꯨꯅ ꯂꯣꯏꯅ ꯂꯣꯏꯁꯤꯜꯂꯝꯃꯤ ꯉꯥꯏꯍꯥꯛ ꯂꯩꯕꯒ ꯊꯧꯕꯁꯨ ꯊꯕꯛ ꯍꯜꯂꯛꯂꯝꯃꯤ ꯊꯣꯏꯅꯨꯁꯨ ꯃꯄꯨꯔꯣꯏꯕꯅ ꯆꯥꯅꯅꯕ ꯆꯥꯛ ꯑꯗꯨ ꯑꯃꯨꯛ ꯊꯤꯔꯝꯃꯤ ꯊꯧꯕ ꯃꯥꯒꯤ ꯅꯨꯄꯤꯗ ꯌꯦꯡꯗꯨꯅ ꯅꯨꯄꯤ ꯄꯥꯕꯗꯤ ꯆꯥꯛ ꯆꯥꯈ꯭ꯔꯕꯣ ꯆꯥꯈ꯭ꯔꯦ ꯅꯨꯄꯥ ꯑꯗꯣ ꯅꯨꯄꯥ ꯄꯥꯕꯁꯦ ꯏꯃꯥ ꯂꯩꯇꯕꯗꯒꯤ ꯈꯪꯁꯣꯟ ꯁꯣꯟꯊꯈꯤꯕ ꯃꯥꯜꯂꯤ ꯆꯥꯛꯁꯨ ꯅꯤꯡꯊꯤ ꯅꯨꯡꯉꯥꯏꯅ ꯆꯥꯗꯦ ꯉꯁꯤꯁꯨ ꯑꯦꯟꯖꯥꯡ ꯆꯥꯗꯦ ꯃꯣꯔꯣꯛ ꯃꯦꯠꯂꯒ ꯆꯥꯈꯤ ꯄꯥꯕꯅ ꯑꯦꯟꯖꯥꯡ ꯆꯥꯗ꯭ꯔꯤꯕꯗꯤ ꯀꯩꯒꯤꯅꯣ ꯅꯨꯄꯤ ꯏꯃꯥꯒꯤ ꯑꯔꯣꯏꯕ ꯃꯇꯝ ꯑꯣꯏꯔꯝꯗꯥꯏꯗꯅꯦ ꯉꯀ꯭ꯔꯥꯒ ꯁꯣꯏꯕꯨꯝꯒ ꯊꯣꯡꯕ ꯆꯥꯅꯤꯡꯉꯦꯅ ꯍꯥꯏ ꯑꯗꯨꯗ ꯄꯥꯕꯅꯅꯦ ꯅꯥꯕ ꯐꯔꯒ ꯑꯣꯏꯅ ꯆꯥꯎ ꯍꯥꯏ ꯑꯗꯨꯗꯒꯤ ꯄꯤꯖꯍꯧꯗꯕꯗꯒꯤ ꯅꯨꯡꯉꯥꯏꯇꯗꯅ ꯆꯥꯗꯕ ꯑꯣꯏꯔ ꯃꯥꯜꯂꯦ ꯅꯨꯄꯤ ꯍꯧꯖꯤꯛꯇꯤꯅꯦ ꯑꯩꯈꯣꯏ ꯑꯅꯤꯒꯤꯅꯤ ꯍꯥꯏꯕꯗ ꯄꯥꯕꯅꯗꯅꯅꯦ ꯀꯅꯥꯁꯨ ꯂꯩꯇ꯭ꯔꯕꯅꯤ ꯑꯗꯨꯅ ꯄꯥꯕꯅ ꯅꯨꯡꯉꯥꯏꯔꯣꯏꯗꯕ ꯊꯕꯛ ꯑꯃꯠꯇ ꯇꯧꯕ ꯌꯥꯗꯦꯀꯣ ꯑꯗꯨꯅ ꯄꯥꯕꯅꯅꯦ ꯉꯥꯡꯕ ꯆꯩꯕ ꯃꯇꯝꯗ ꯅꯆꯤꯟ ꯈꯨꯝꯕ ꯌꯥꯗꯦ ꯁꯥꯎꯕ ꯌꯥꯗꯦꯀꯣ ꯅꯨꯄꯤ ꯍꯣꯏ ꯇꯧꯔꯨꯏ ꯅꯨꯄꯥ ꯑꯩꯁꯨ ꯂꯣꯏꯅ ꯈꯪꯉꯤ ꯑꯁꯨꯝꯅ ꯃꯇꯩ ꯃꯅꯥꯎ ꯑꯅꯤ ꯑꯗꯨ ꯋꯥꯔꯤ ꯁꯥꯟꯅꯔꯝꯃꯤ ꯊꯧꯕꯒ ꯊꯣꯏꯅꯨꯒꯅ ꯄꯤꯁꯛꯀꯤ ꯃꯊꯋꯥꯏ ꯅꯨꯡꯉꯥꯏꯅꯕ ꯐꯅ ꯀꯟꯅ ꯍꯣꯠꯅꯔꯕꯁꯨ ꯄꯤꯁꯛꯇꯤ ꯃꯥꯒꯤ ꯅꯨꯄꯤ ꯊꯕꯥꯒꯤ ꯋꯥꯈꯜꯗ ꯑꯗꯨꯃꯛ ꯈꯟꯗꯨꯅ ꯂꯩꯔꯝꯃꯤ इखंग खंगौदना पिसक्सु यामना कन्ना नारकलमी थौबना अमाइबा अमाइबी कौदुना मपाबु येंहल्लमी अदुबु फबा कौबदि ngamde असोमना पिसक्सु पतम खरा नादुना लेरमलगा ताइबंपाल असि थादोखिरमी थौबगा थोइनुगदु यामना कपलमी खुल लैकाई मियाम चंगदुना पिसकी अरोइबा मथौ मंगमसु पांथोक्लमी खुल लैकाईगी मिवांगंगनाबा पांबा मौ खरनदि असुमना हाइनरमी थौबगी नुपी थोइनुसे अफाबा नुपी नते मा लाकपदगिने नुंगाइना लेजरबा इमुंगदो पुमलोय हेक लोइरे आइसु खालिबनिने थौबगी नुपीसे हिंसाबिगा तारमदबो माले हाइदना खरा लेरगने थौबसु मुचा किब्रा काइनने खल्ली पोनिदा थौबगी नुपीदो ममिसुने लावबनी आइदिने मा उबदने कीबुकी
ꯍꯤꯡꯆꯥꯕꯤꯗꯅꯦ ꯍꯤꯡꯆꯥꯕꯤ ꯃꯥꯟꯕꯅꯤ ꯑꯍꯥꯟꯕꯗꯗꯤꯅꯦ ꯊꯧꯕꯁꯦ ꯃꯔꯥꯏꯕꯛ ꯑꯣꯟꯊꯣꯛꯅ ꯐꯈ꯭ꯔꯦ ꯃꯁꯛ ꯐꯖꯕ ꯅꯨꯄꯤ ꯑꯃ ꯄꯨꯔꯛꯂꯦ ꯀꯥꯏꯅꯒꯅꯦ ꯂꯥꯎꯈꯤꯕꯅꯤ ꯑꯗꯨꯅꯦ ꯏꯅꯦ ꯊꯕꯥꯅꯅꯦ ꯑꯩꯒꯤ ꯏꯃꯧꯒꯤꯅꯦ ꯈꯖꯥꯏ ꯅꯥꯝꯃ ꯐꯥꯎꯕ ꯐꯪꯕ ꯃꯧ ꯌꯥꯎꯗꯦ ꯍꯥꯏꯅꯅꯦ ꯍꯥꯏꯔꯤꯕꯅꯤ ꯍꯧꯖꯤꯛꯇꯤꯅꯦ ꯃꯥꯅ ꯊꯥꯒꯠꯆꯔꯤꯕ ꯃꯃꯧ ꯑꯗꯨꯅꯅꯦ ꯂꯣꯏꯅ ꯍꯥꯠꯂꯦꯗꯅ ꯑꯁꯨꯝꯅ ꯃꯧꯁꯤꯡ ꯑꯗꯨ ꯃꯈꯥ ꯇꯥꯅ ꯋꯥꯔꯤ ꯁꯥꯟꯅꯔꯝꯃꯤ ꯃꯇꯝ ꯈꯔꯒꯤ ꯃꯇꯨꯡꯗ ꯊꯣꯏꯅꯨꯗꯨ ꯊꯥ ꯂꯦꯞꯂꯝꯃꯤ ꯊꯣꯏꯅꯨꯅ ꯊꯥ ꯂꯦꯞꯂꯦ ꯇꯥꯕꯗ ꯊꯧꯕꯗꯤ ꯌꯥꯝꯅ ꯍꯔꯥꯎꯖꯔꯝꯃꯤ ꯊꯧꯕꯅ ꯊꯣꯏꯅꯨꯕꯨ ꯏꯃꯨꯡꯒꯤ ꯊꯕꯛ ꯑꯃꯠꯇ ꯁꯨꯍꯜꯂꯝꯗꯦ ꯊꯧꯕꯅ ꯏꯃꯨꯡꯒꯤ ꯊꯕꯛ ꯄꯨꯝꯕ ꯂꯣꯏꯅ ꯇꯧꯔꯝꯃꯤ ꯊꯣꯏꯅꯨꯁꯨ ꯊꯥ ꯌꯥꯝꯁꯤꯜꯂꯛꯂꯤ ꯅꯣꯡꯃ ꯊꯧꯕꯅ ꯊꯣꯏꯅꯨꯗ ꯑꯁꯨꯝꯅ ꯍꯥꯏꯔꯝꯃꯤ ꯅꯨꯄꯦ ꯃꯩ ꯊꯥꯅꯕꯁꯤꯡꯁꯨ ꯑꯃꯠꯇ ꯂꯩꯇ꯭ꯔꯤ ꯑꯗꯨꯅ ꯉꯁꯤꯗꯤꯅꯦ ꯎꯃꯪꯗ ꯆꯠꯇꯨꯅ ꯁꯤꯡ ꯆꯠꯂꯨꯒꯦ ꯑꯍꯣꯏ ꯅꯨꯄꯥ ꯀꯨꯏꯗꯤ ꯀꯨꯏꯕꯤꯔꯛꯀꯅꯨꯀꯣ ꯃꯪꯍꯥꯁꯨ ꯀꯌꯥ ꯅꯨꯡꯉꯥꯏꯇꯦꯕ ꯀꯨꯏꯔꯣꯏꯗ ꯑꯩꯅꯦ ꯑꯗꯨꯝ ꯐꯠꯍꯜꯂꯛꯀꯅꯤ ꯊꯧꯕꯁꯨ ꯎꯃꯪꯗ ꯁꯤꯡ ꯆꯟꯕ ꯆꯠꯈꯤꯔꯝꯃꯤ ꯊꯧꯕꯁꯨ ꯎꯃꯪꯗ ꯆꯠꯇꯨꯅ ꯁꯤꯡ ꯑꯣꯏꯕ ꯌꯥꯕ ꯈꯔ ꯊꯤꯔꯝꯃꯤ ꯃꯥꯅ ꯑꯗꯨꯝꯅ ꯁꯤꯡ ꯊꯤꯔꯤꯉꯩ ꯆꯥꯎꯔꯕ ꯀꯩꯖꯥꯎ ꯑꯃ ꯊꯣꯛꯂꯛꯂꯤ ꯊꯧꯕ ꯀꯩꯖꯥꯎ ꯑꯗꯨꯕꯨ ꯎꯕꯗ ꯌꯥꯝꯅ ꯄꯥꯈꯠꯂꯝꯃꯤ ꯀꯩꯖꯥꯎ ꯑꯗꯨꯁꯨ ꯊꯧꯕ ꯇꯝꯅ ꯆꯣꯡꯁꯤꯜꯂꯛꯇꯨꯅ ꯊꯧꯕꯕꯨ ꯆꯥꯔꯝꯃꯤ ꯀꯩ ꯑꯗꯨꯅ ꯊꯧꯕꯕꯨ ꯆꯥꯕꯗꯨ ꯎꯃꯪꯗ ꯎ ꯌꯥꯟꯕ ꯂꯥꯛꯄ ꯅꯨꯄꯥ ꯈꯔꯅ ꯎꯔꯝꯃꯤ ꯅꯨꯄꯥꯁꯤꯡ ꯑꯗꯨꯅ ꯈꯨꯜ ꯑꯗꯨꯗ ꯆꯠꯇꯨꯅ ꯈꯨꯟꯒꯤ ꯑꯍꯜꯁꯤꯡ ꯑꯗꯨꯗ ꯄꯥꯎ ꯇꯝꯂꯝꯃꯤ ꯑꯍꯜ ꯑꯃꯅ ꯀꯔꯤ ꯍꯥꯏꯕ ꯊꯧꯕꯕꯨ ꯀꯩꯅ ꯆꯥꯈ꯭ꯔꯦ ꯍꯥꯏꯕ ꯍꯥꯟꯅꯗꯤ ꯎꯃꯪ ꯑꯁꯤꯗ ꯀꯩ ꯍꯥꯏꯕꯗꯣ ꯊꯦꯡꯅꯗꯦ ꯍꯟꯗꯛꯇ ꯂꯥꯛꯂꯤꯕ ꯀꯩ ꯑꯁꯤꯅ ꯀꯗꯥꯏꯗꯒꯤꯅꯣꯅꯦ ꯅꯍꯥꯁꯥ ꯑꯁꯨꯝꯅ ꯁꯨꯝ ꯂꯩꯅꯕꯗꯤꯅꯦ ꯌꯥꯔꯣꯏ ꯏꯅꯤꯡꯊꯧꯒꯤ ꯃꯅꯥꯛꯇ ꯆꯠꯇꯨꯅ ꯋꯥꯀꯠꯂꯨꯔꯁꯤ ꯎꯃꯪ ꯑꯗꯨꯗ ꯀꯩ ꯂꯩꯔꯕꯗꯤꯅꯦ ꯎꯃꯪ ꯑꯗꯨꯗ ꯀꯅꯥ ꯑꯃꯠꯇꯅꯦ ꯆꯪꯗꯨꯅ ꯎ ꯌꯥꯟꯕ ꯉꯝꯂꯔꯣꯏ ꯑꯗꯨꯅꯅꯦ ꯅꯈꯣꯏ ꯈꯔ ꯀꯣꯅꯨꯡꯗ ꯆꯠꯇꯨꯅ ꯄꯥꯎ ꯑꯁꯤ ꯄꯤꯔꯨꯔꯣ ꯑꯗꯨꯒ ꯅꯈꯣꯏ ꯈꯔ ꯑꯃꯨꯛ ꯆꯠꯇꯨꯅ ꯊꯧꯕꯒꯤ ꯂꯣꯏꯅꯕꯤ ꯊꯣꯏꯅꯨꯗꯅꯦ ꯄꯥꯎ ꯑꯁꯤ ꯇꯝꯂꯨꯔꯣ ꯅꯨꯄꯥ ꯑꯃꯅ ꯈꯨꯔꯥ ꯄꯥꯎ ꯑꯁꯤꯕꯨ ꯊꯣꯏꯅꯨꯗ ꯀꯔꯝꯅ ꯇꯝꯒꯗꯧꯔꯤꯕꯅꯣ ꯊꯣꯏꯅꯨꯗꯣ ꯊꯥ ꯂꯦꯞꯂꯤꯕꯅꯤ ꯑꯃꯨꯛ ꯐꯠꯇ ꯅꯨꯡꯗ ꯊꯣꯛꯂꯕꯗꯤ ꯀꯔꯝ ꯇꯧꯒꯅꯤ ꯑꯗꯨꯁꯨ ꯆꯨꯝꯃꯤꯅꯤ ꯑꯗꯨꯗ ꯋꯥꯁꯦ ꯂꯣꯠꯄ ꯌꯥꯕ ꯋꯥꯁꯨ ꯅꯠꯇꯦꯗꯣ ꯑꯗꯨꯅꯅꯦ ꯍꯥꯏꯕꯅ ꯐꯒꯅꯤ ꯍꯥꯏꯅ ꯈꯨꯔꯥꯅ ꯈꯜꯂꯤꯗꯣ ꯑꯁꯨꯝꯅ ꯋꯥ ꯇꯥꯟꯅꯗꯨꯅ ꯅꯨꯄꯤ ꯈꯔ ꯊꯥꯗꯨꯅ ꯊꯣꯏꯅꯨꯗ ꯄꯥꯎ ꯑꯗꯨꯕꯨ ꯇꯝꯍꯜꯂꯝꯃꯤ ꯊꯣꯏꯅꯨꯗꯤ ꯄꯥꯎ ꯑꯗꯨ ꯇꯥꯕꯗ ꯊꯣꯏꯅꯨꯗꯤ ꯒ꯭ꯌꯥꯟ ꯃꯥꯡꯂꯝꯃꯤ ꯅꯨꯄꯤ ꯃꯌꯥꯝ ꯑꯗꯨꯅ ꯊꯣꯏꯅꯨꯕꯨ ꯏꯁꯤꯡ ꯊꯥꯗꯨꯅ ꯂꯥꯏꯀꯠꯅꯔꯝꯃꯤ ꯈꯨꯗꯛ ꯑꯗꯨꯗ ꯊꯣꯏꯅꯨ ꯑꯗꯨ ꯑꯉꯥꯡ ꯅꯨꯄꯥ ꯑꯃ ꯎꯅꯔꯝꯃꯤ ꯈꯨꯜ ꯑꯗꯨꯒꯤ ꯃꯤꯋꯥ ꯉꯥꯡꯅꯕ ꯄꯥꯝꯖꯕꯤ ꯃꯧꯁꯤꯡ ꯑꯗꯨꯅꯗꯤ ꯊꯣꯏꯅꯨꯕꯨ ꯍꯤꯡꯆꯥꯕꯤꯅꯤ ꯍꯥꯏꯗꯨꯅ ꯍꯥꯏꯅꯔꯝꯃꯤ ꯄꯣꯐꯝꯗꯅꯤ ꯃꯈꯣꯏ ꯃꯧ ꯈꯔꯅ ꯑꯁꯨꯝꯅ ꯍꯥꯏꯅꯔꯝꯃꯤ ꯊꯣꯏꯅꯨꯁꯦ ꯃꯍꯤ ꯃꯌꯥꯏ ꯌꯥꯝꯅ ꯀꯜꯂꯤ ꯃꯥꯅꯅꯦ ꯌꯨꯝ ꯑꯗꯨꯗ ꯍꯦꯛ ꯂꯥꯛꯄꯗꯒꯤ ꯃꯤꯒꯤꯅꯦ ꯅꯨꯡꯉꯥꯏ ꯌꯥꯏꯐꯅ ꯂꯩꯔꯝꯕ ꯏꯃꯨꯡꯗꯣ ꯄꯨꯝꯂꯣꯏ ꯍꯦꯛ ꯂꯣꯏꯔꯦ ꯃꯅꯦꯝ ꯃꯀꯨ ꯆꯥꯕꯗꯒꯤ ꯍꯦꯟꯗꯣꯛꯇꯅ ꯃꯄꯨꯔꯣꯏꯕ ꯐꯥꯎ ꯌꯥꯎꯅꯅꯦ ꯆꯥꯔꯕꯅꯤꯅꯦ ꯑꯗꯨꯅꯦ ꯃꯆꯥꯅꯨꯄꯥ ꯑꯁꯤꯁꯨꯅꯦ ꯆꯥꯈ꯭ꯔꯅꯤ ꯑꯩꯗꯤꯅꯦ ꯊꯣꯏꯅꯨ ꯎꯕꯗꯅꯦ ꯀꯤꯕ ꯐꯥꯎꯔꯦ ꯑꯩꯈꯣꯏ ꯑꯃꯨꯛꯅꯦ ꯆꯥꯊꯣꯛꯈ꯭ꯔꯕꯗꯤ ꯀꯃꯥꯏꯅ ꯇꯧꯅꯤ ꯑꯁꯨꯝꯅ ꯃꯧꯁꯤꯡ ꯑꯗꯨ ꯊꯣꯏꯅꯨꯒꯤ ꯃꯔꯝꯗ ꯐꯠꯇ ꯐꯠꯇꯕ ꯋꯥꯔꯤ ꯃꯌꯥꯝ ꯑꯃ ꯁꯥꯟꯅꯔꯝꯃꯤ ꯊꯣꯏꯅꯨꯅ ꯃꯆꯥꯅꯨꯄꯥ ꯑꯗꯨꯒꯤ ꯃꯃꯤꯡ ꯄꯥꯔꯤ ꯍꯥꯏꯅ ꯀꯧꯕꯤꯔꯝꯃꯤ ꯊꯣꯏꯅꯨ ꯈꯨꯜ ꯂꯩꯀꯥꯏ ꯃꯤꯌꯥꯝꯅ ꯃꯥꯒꯤ ꯃꯔꯝꯗ ꯉꯥꯡꯅꯔꯤꯕ ꯑꯗꯨ ꯃꯥꯁꯨ ꯇꯥꯔꯝꯃꯤ ꯑꯗꯨꯕꯨ ꯄꯤꯛꯂꯤꯕ ꯃꯆꯥꯒꯤ ꯈꯟꯗꯨꯅ ꯊꯣꯏꯅꯨ ꯑꯗꯨ ꯍꯤꯡꯕ ꯇꯥꯔꯝꯃꯤ ꯊꯣꯏꯅꯨꯕꯨ ꯎꯕꯗ ꯃꯤꯁꯤꯡ ꯑꯗꯨ ꯊꯣꯏꯅꯨꯕꯨ ꯍꯩꯅꯗꯕꯒꯤ ꯃꯇꯧ ꯀꯌా ꯇꯧꯔꯝꯃꯤ ꯊꯤꯅ ꯊꯤꯅ ꯉꯥꯡꯕꯁꯨ ꯌꯥꯎꯔꯝꯃꯤ ꯊꯣꯏꯅꯨꯕꯨ ꯃꯔꯥꯏꯕꯛ ꯊꯤ ꯅꯨꯡꯉꯥꯏꯇꯦ ꯍꯥꯏꯅ ꯍꯥꯏꯅꯕꯁꯨ ꯃꯤ ꯈꯔꯗꯤ ꯑꯗꯨꯃꯛ ꯂꯩꯔꯝꯃꯤ ꯄꯥꯔꯤꯁꯨ ꯄꯨꯡꯀꯛ ꯆꯥꯎꯔꯛꯂꯤ ꯅꯣꯡꯃ ꯊꯣꯏꯅꯨꯗꯨ ꯄꯤꯛꯂꯤꯕ ꯃꯆꯥꯒꯤ ꯃꯈꯨꯠ ꯁꯝꯗꯨꯅ ꯀꯩꯊꯦꯜꯗ ꯆꯠꯂꯝꯃꯤ ꯂꯝꯕꯤꯗ ꯑꯔꯨꯕꯤꯒ ꯍꯦꯛ ꯊꯦꯡꯅꯔꯝꯃꯤ ꯑꯔꯨꯕꯤꯅ ꯊꯣꯏꯅꯨꯕꯨ ꯎꯕꯗ ꯑꯁꯨꯝꯅ ꯍꯥꯏꯔꯛꯏ ꯃꯁꯤꯒꯤꯅꯦ ꯃꯋꯥ ꯆꯥꯕꯤ ꯍꯤꯡꯆꯥꯕꯤ ꯑꯁꯦ ꯑꯃꯨꯛ ꯊꯦꯡꯅꯔꯦꯅꯦ ꯃꯤꯅꯅꯦ ꯃꯥꯁꯦ ꯍꯩꯅꯗ꯭ꯔꯦ ꯈꯪꯂꯕꯗꯤ ꯀꯩꯗꯧꯕꯒꯤꯅꯦ ꯃꯄꯥꯟꯗ ꯊꯣꯛꯂꯛꯏꯕꯅꯣ ꯍꯥꯏꯕꯅꯤꯗ ꯑꯔꯨꯕꯤꯅ ꯊꯣꯏꯅꯨꯗ ꯑꯁꯨꯝꯅ ꯍꯥꯏꯔꯛꯏ ꯏꯆꯦ ꯊꯣꯏꯅꯨ ꯃꯤꯅ ꯅꯪꯁꯦ ꯍꯩꯅꯗ꯭ꯔꯦ ꯈꯪꯂꯕꯗꯤꯅꯦ ꯀꯩꯗꯧꯕꯒꯤ ꯌꯨꯝꯗꯒꯤ ꯃꯄꯥꯟ ꯊꯣꯛꯄꯤꯔꯛꯏꯕꯅꯣ ꯅꯅꯦꯝ ꯅꯀꯨ ꯅꯄꯨꯔꯣꯏꯕ ꯆꯥꯕ ꯄꯦꯟꯗꯗꯨꯅ ꯑꯩꯈꯣꯏꯁꯨ ꯑꯃꯨꯛ ꯆꯥꯒꯦ ꯈꯜꯂꯤꯕ꯭ꯔꯣ ꯊꯣꯏꯅꯨ ꯇꯞꯅ ꯑꯔꯨꯕꯤ ꯀꯩꯅꯣ ꯅꯪꯅ ꯍꯥꯏꯔꯤꯕꯗꯨꯕꯣ ꯍꯣ ꯑꯩꯅ ꯍꯥꯏꯔꯤꯁꯦ ꯈꯨꯜ ꯂꯩꯀꯥꯏ ꯃꯌꯥꯝꯅꯅꯦ ꯍꯥꯏꯅꯕꯗꯨꯅꯤ ꯏꯆꯦ ꯊꯣꯏꯅꯨꯗꯤꯅꯦ ꯈꯨꯜ ꯂꯩꯀꯥꯏ ꯃꯤꯌꯥꯝꯅꯅꯦ ꯉꯥꯡꯅꯔꯤꯕꯁꯦ ꯀꯔꯤ ꯑꯃꯠꯇ ꯇꯥꯔꯝꯃꯣꯏ ꯑꯩꯈꯣꯏꯗꯤꯅꯦ ꯏꯆꯦ ꯊꯣꯏꯅꯨ ꯎꯅꯤ ꯈꯟꯕꯗꯅꯦ ꯌꯨꯝꯗꯒꯤꯅꯦ ꯍꯦꯟꯗꯣꯛꯄ ꯐꯥꯎꯕ ꯇꯜꯂꯤ ꯑꯁꯨꯝꯅ ꯑꯔꯨꯕꯤꯅ ꯊꯣꯏꯅꯨꯗ ꯊꯤꯅ ꯉꯥꯡꯂꯝꯃꯤ ꯊꯣꯏꯅꯨꯁꯨ ꯑꯔꯨꯕꯤꯅ ꯉꯥꯡꯂꯤꯕꯗꯨ ꯇꯥꯕꯗ ꯃꯃꯤꯠꯇꯒꯤ ꯃꯄꯤ ꯇꯥꯔꯝꯃꯤ ꯑꯔꯨꯕꯤꯁꯨ ꯉꯥꯡꯗꯨꯅ ꯆꯠꯈ꯭ꯔꯤ ꯄꯥꯔꯤ ꯃꯃꯥꯅ ꯀꯞꯄꯗꯨ ꯎꯕꯗ ꯑꯁꯨꯝꯅ ꯍꯥꯏꯔꯛꯏ ꯏꯃꯥ ꯀꯩꯒꯤ ꯀꯞꯄꯤꯅꯣ ꯃꯣꯏꯅ ꯏꯃꯥꯗ ꯉꯥꯡꯂꯤꯕꯁꯦ ꯀꯩꯒꯤꯅꯣ ꯑꯩꯅꯅꯦ ꯍꯌꯦꯡ ꯆꯥꯎꯔꯒ ꯏꯃꯥꯗꯅꯦ
thina thina nganglibasingdo aina loina phudoini thoinu mapi adu teithokduna imagi pare adumaina haiba yade yumda halasi lao kaigino ima kaithenda chasi haidaine lao ima chalase kona chalase isade maramokpani yumda chalasi lao asumna thoinuna machano pabu themduna amuk puduna chatkirami thoinu wakhanda sumna khalami ehe taibang semba mapo nahakna tolabi ifamda yengliba changing asibo kari changingno asumna hingadabagi char sikhibana hena charuk chaba chaba phai asi haiduna thoinu adu yamna kaplami paridi sumang adu da sanaduna leirami numidang waironggi matamni thoinuga parigadu khungi phuki achoba adu da ising sokpa laklami chawbisu ising soktuna leirami thoinu ubada sauna asumna hairei he higzabiya nangonda aina khungi phuki achoba sidagi ising sokpa yaroi haina kayara hana haikraba natro namaido adu yamna ikaiba khangriba dubo karigino ise pukri asidagi ising soktrabade ima isade kadaidagi ising thakani umangda leiba pukri adudagi ne sorucho mafam asidagi dine sokpa sukya yaroi hairibasini ise umangda leiba pukri adudi ising su yamna nai matau karamna pukri adudagi ising thakadawribano ising ado thaklabadi isa ase soidana naba tare macha asisune khanbaga sari kharada ngai nacha asisune nangna chagadaba hingchabi nangane ngangnari dene numise tabana hankre achi haiduna chawbidu chatkirami parisu chawbina mamada thina thina ngangliba adu parisu tarami parina mamada asumna muhai ima kaino moine imada thina thina nganglibase ima moise yamna phateko pare adumna haiganu nang aduda lepuko ima ising solake aduga yumda halagane chak thongnaba asi haiduna thoinudu pokhiduda kumduna ising soklami ising sokpa loiraduna mama machadu mayum tamna laklami khul adugi nupida chokpa lukhoi adu lambida thengnarami lukhoi thoinubu ubada nomi nomi tawduna asumna haire hai thoinu nangbo ising sokluribro thoinu su lukhoi maramda khangbanina masadu hainadaba phawrami adubu mina kauraklabanina khumdaba yadabanina ahoi dada thoinu nangse hauji phoba phajaba handrine ado thoinu nang namana chadang yum aduda tarak tarak leibado nungai brado nang nabu yarabadi aikhoidane nungai na lejara launi nacha asisu aikhoida lejani thoinu khara sauramna tada kaino tadana haibiribaduba aigi kana leite haidana aibu usidribra thoinu tadana haibase nangbu usidabagi natene namana chagine nataw ado nungai tadana haibani khul asida sen paibada lukhoi haina hainaribani nang naingonda leirabadi aigi leiriba lanthum mayam ase nangonda loina pigadawribani tadigine lanthum mayam daw nasan amata pamjade chachakhrage asi hairamduna thoinudu machabu puduna chatkri asumna matam khara haujinkri noma thoinugi yumda lainingba ahal ama laklami lainingba ahal adu mapanda liptuna mi kaurami thoinusu imungdagi mapanda thoklai lainingba ahal aduna thoinuda asumna hairaklami ibema lamchang lakpagine yamna war ising khajikta thakki ipa lainingba nacha ising puthokjarake ngihak ngaibiramo ipa lainingba asi hairamduna thoinudu imungda changkhirami ngihak leibaga thoinudu ising khujai ama paiduna mapanda thoklai parisu yaurai thoinuna ising yauba khujai adu lainingba ahal aduda pirami ahal adusu ising adubu thaklami lainingba ahal aduna asumna hairai isa nupe ipane wafam ama hairungi kari wafamno hekta haibiyu ipa lainingba nangi na saase khara chiksinna chenauko aina yengmada ma ase dasa pangdeko aina haise nui chiksiluko angang ase lainingba adugi wa adu tabada thoinu adu pakhalami ohoi ipa adude ipa hoine amuk chalukhigeko wahai asi hairamduna lainingba ahal adu chatkirami thoinudu mamitagi mapi tarai parina mamana kapadu ubada asumna hairei ima
Nangna kapido ipu asina imada nganglambagiro. Moise yamna phateko. Imada dum ngangi. Napunane aingonda nganglamni lao imungda changasi. Asi haiduna masabu posinduna imungda changki. Thoinuna machanupabu yamna cheksina senajarami. Adubu nongmadi paridu mamada sanaba chaluge haiduna ningai tawrami. Masana ningai tawba aduda thoinusu yarami. Thoinuna masada sumna hairami. Imagi pari kuina sanaba yadeko. Ngihak sanaraga yumda halakadabani. Ahoy ima halake. Asi hairamlaga paridu chatkirami. Thoinusu imungi thabaksing adu loisinduna leirami. Lampaktani angangsing adu kangjei sanarami. Kangdum adu asongba marak amada takirami. Angang amana kangdum adubu khunanaba parida hairami. Parisu kangdum adubu khunanaba haidana asongba marak aduda changai. Adumna sum changakpa aduda lil amada nitlami. Lil aduna parida chiklami. Lil aduna chikpa aduda pari adu kana laurei. Pari na laurakpa adu tabada angang kharasu parigi manakta sinsilaklami. Angangsing adusu pari adu lilna chikli haiba khanglami. Angang amana chingduna thoinuda pau tamlami. Thoinudu pakana. Ha! Pari bo! Lilna chihore haiba. Asi haiduna thoinudu masagi manaktamna chelaklami. Khungi miyam adusu parigi manakta leirami. Thoinu chensilaktuna taaduna leiriba machabu kongkhatuna. Imagi pare karino isana tawribasibo. Isa karisu tawbu yaroi. Se mitpangu ibungo. Arubina aidine nahana khanglabani. Nacha asisune manane charani haibase. Mase hingsabini. Manane khullasidane asubak leirabadi. Aikhoisune khudongthiba tarakpa yai. Adunane hingsabi ase khul asidagi tanthokrasi. Arubina haiba wa aduda khungi mising aduna su yaraduna thoinubu khul adudagi tanthokirami. Thoinu masagi thawai yaudraba hakchang adubu puduna khul adudagi chatkirami. Umangda lakduna thoinu adu yamna kapsarami. Ahingi matamni thoinu masabu konduna kapli. Asumna numit nini humni haukri. Thoinu masa adu konduna kaplami. Parigi thawai aduna mamabu kaurami. Ima Thoinu masagi thawaina magi mimamaktada leplaba aduda. Imagi pari nang halabra. Ima nacha imagi nakta halali. Ima haujikti imadane thina ngakhiba mising adugi mathakta nachanane laman khumlagadabani. Yumda chadasi lao ima. Aigine hakchang ado mafam asida phumjanbiramo. Thoinu su sauna khumgani. Makhoigi mathakta aina laman soidana khumgani. Thoinuna macha adubu umang aduda phumlami. Aduga mayumda halaklami. Mana halakpada Arubina urami. Arubina thoinugi lambi adu thattuna asumna hairaklami. Hingsabi nangne khul asida kaidawba laibano. Nangonda khul asida leiba yaru haidana haikibado kawrabra. Nangna halaibase aikhoi chaba laklibro. Arubina hairiba adu karimata khumdabi thoinu adu chatkirami. Thoinu mayumda laktuna numit taba ngaiduna leirami. Numisu tari athengba matamni. Thoinu adu mapanda phamduna leirami. Thoinugi masada asaba nusit laklami. Thoinu maithongdu momo noksei. Thoinugi mamangda pari adu leplami. Imagi pari nang lakledana. Ngasigi ahing asida nandolcha Arubibu hatlugadabani. Asi haiduna mana ngasai lakpada hairakpasing adu masada hairami. Ima ainane indolcha Arubido hatkani. Asi haiduna pari adu chatkirami. Pari du Arubigi mayumda laklami. Arubidu tumduna leirami. Pari na mapandagi Arubibu kaurami. Arubisu tumlambadagi hawalaktuna mamang thong adu hangdoktuna thoklaklaga mabu kauriba adu kanano haiduna yenglami. Thonggan mayada mi ama leptuna leiribadu Arubina urami. Arubisu thonggan maya aduda thoklakli. Kanano nangbo? Pari mamay adu tapna Arubida leisilai. Arubi paribu ubada kibana loirami. Masinda kina sonje. Pari ay indo sawala wala libani. Dusa imadane ngakiba mayam adugi laman aina singani. Arubi kina. Pari ay lali. Matung manaw amo hanane nangi imadane hingsabi haina hairaro. Arubi na hairiba adu tadabida Arubigi mga adu leithekduna hatlami. Khudak aduda Arubi sikirami.
ꯅꯨꯃꯤꯠ ꯑꯗꯨꯗꯒꯤ ꯍꯧꯔꯒ ꯈꯨꯜ ꯑꯗꯨꯗ ꯃꯤ ꯑꯁꯤ ꯑꯅꯥ ꯌꯥꯝꯅ ꯇꯧꯔꯝꯃꯤ꯫ ꯑꯗꯨꯝꯅ ꯃꯤ ꯁꯨꯝ ꯁꯤꯖꯤꯜꯂꯛꯄ ꯑꯗꯨꯗ ꯈꯨꯟꯒꯤ ꯑꯍꯟꯁꯤꯡ ꯑꯗꯨ ꯍꯥꯏꯅꯗꯨꯅ ꯑꯃꯥꯏꯕ ꯑꯃ ꯇꯥꯟꯅꯔꯝꯃꯤ꯫ ꯑꯃꯥꯏꯕ ꯑꯗꯨꯅ ꯌꯦꯡꯕꯗ ꯈꯪꯂꯤ ꯄꯥꯔꯤꯒꯤ ꯊꯋꯥꯏꯅ ꯍꯥꯠꯄꯅꯤ ꯍꯥꯏꯕ꯫ ꯑꯃꯥꯏꯕ ꯑꯗꯨꯅ ꯋꯥꯔꯤꯁꯤꯡ ꯑꯗꯨ ꯈꯨꯟꯒꯤ ꯃꯤꯌꯥꯝꯗ ꯍꯥꯏꯔꯝꯃꯤ꯫ ꯈꯨꯟꯒꯤ ꯃꯤꯁꯤꯡ ꯑꯗꯨꯁꯨ ꯈꯪꯂꯝꯃꯤ꯫ ꯑꯃꯥꯏꯕ ꯑꯗꯨꯅ ꯑꯁꯨꯝꯅ ꯍꯥꯏꯔꯝꯃꯤ, ꯑꯉꯥꯡ ꯑꯗꯨꯒꯤꯅꯦ ꯍꯛꯆꯥꯡ ꯑꯗꯨ ꯊꯤꯗꯨꯅ ꯃꯩ ꯊꯥꯗꯣꯛꯀꯗꯕꯅꯤ꯫ ꯑꯉꯥꯡ ꯑꯗꯨꯒꯤ ꯊꯋꯥꯏ ꯑꯗꯨ ꯈꯨꯜ ꯑꯁꯤꯗ ꯑꯗꯨꯃꯛ ꯂꯩꯔꯤ꯫ ꯑꯗꯨꯅ ꯑꯉꯥꯡ ꯑꯗꯨꯒꯤꯅꯦ ꯑꯔꯣꯏꯕ ꯃꯊꯧ ꯃꯉꯝ ꯄꯥꯡꯊꯣꯛꯀꯗꯕꯅꯤ꯫ ꯑꯁꯨꯝꯅ ꯑꯃꯥꯏꯕ ꯑꯗꯨꯒ ꯂꯣꯏꯅꯗꯨꯅ ꯈꯨꯟꯒꯤ ꯑꯍꯟ ꯈꯔꯒ ꯊꯣꯏꯅꯨꯒꯤ ꯃꯅꯥꯛꯇ ꯂꯥꯛꯂꯝꯃꯤ꯫ ꯊꯣꯏꯅꯨꯗ ꯃꯆꯥꯒꯤ ꯍꯛꯆꯥꯡ ꯑꯗꯨ ꯀꯗꯥꯏꯗ ꯐꯨꯝꯃꯤ ꯍꯥꯏꯅ ꯍꯥꯏꯌꯨ ꯍꯥꯏꯗꯨꯅ ꯍꯪꯂꯝꯃꯤ꯫ ꯑꯗꯨꯕꯨ ꯊꯣꯏꯅꯨꯅ ꯍꯥꯏꯌꯨ ꯍꯥꯏꯕ ꯌꯥꯔꯝꯗꯦ꯫ ꯑꯃꯥꯏꯕꯗꯨꯅ, ꯏꯆꯥꯒꯨꯝꯂꯕꯤ, ꯅꯪꯒꯤ ꯅꯆꯥꯒꯤ ꯊꯋꯥꯏꯅ ꯋꯥꯅ ꯂꯩꯈꯤꯕꯗꯣ ꯅꯍꯥꯛ ꯄꯥꯝꯕ꯭ꯔꯥ? ꯅꯪꯒꯤ ꯅꯆꯥꯅ ꯂꯥꯏꯔꯝꯂꯦꯟꯗ ꯅꯨꯡꯉꯥꯏꯅ ꯂꯩꯈꯤꯕꯗꯣ ꯅꯍꯥꯛ ꯄꯥꯝꯗꯕ꯭ꯔꯅꯦ? ꯅꯪꯅꯅꯦ ꯅꯆꯥ ꯀꯥꯏꯅꯕꯗ ꯋꯥꯔꯤꯕ ꯑꯗꯨꯒꯨꯝ ꯅꯪꯒꯤ ꯅꯆꯥꯅ ꯍꯥꯠꯂꯤꯕ ꯃꯤꯑꯣꯏꯁꯤꯡ ꯑꯗꯨꯒꯤꯅꯦ ꯃꯆꯥ ꯃꯃꯥ ꯃꯄꯥꯁꯤꯡ ꯑꯗꯨꯅꯁꯨꯅꯦ ꯀꯌꯥꯝ ꯋꯥꯔꯝꯒꯅꯤ? ꯅꯍꯥꯛ ꯑꯃꯨꯛꯇꯗꯤ ꯈꯜꯂꯨꯅꯦ ꯏꯕꯦꯝꯃ꯫ ꯊꯣꯏꯅꯨ ꯃꯨꯟꯅ ꯈꯜꯂꯕ ꯇꯨꯡꯗ ꯑꯃꯥꯏꯕ ꯑꯗꯨꯅ ꯍꯥꯏꯔꯤꯕ ꯑꯗꯨ ꯌꯥꯔꯝꯃꯤ꯫ ꯊꯣꯏꯅꯨꯅ ꯑꯃꯥꯏꯕ ꯑꯗꯨꯗ ꯑꯁꯨꯝꯅ ꯍꯥꯏꯔꯝꯃꯤ, ꯃꯆꯥꯒ ꯑꯔꯣꯏꯕ ꯑꯣꯏꯅ ꯋꯥꯔꯤ ꯑꯃꯨꯛꯇ ꯁꯥꯟꯅꯖꯒꯦ ꯍꯥꯏꯅ꯫ ꯑꯃꯥꯏꯕ ꯑꯗꯨꯅꯁꯨ ꯌꯥꯔꯝꯃꯤ꯫ ꯑꯃꯥꯏꯕ ꯑꯗꯨꯅ ꯄꯥꯔꯤꯒꯤ ꯊꯋꯥꯏ ꯑꯗꯨꯕꯨ ꯀꯧꯔꯝꯃꯤ꯫ ꯄꯥꯔꯤꯁꯨ ꯃꯃꯥꯗ ꯌꯦꯡꯗꯨꯅ, ꯏꯃꯥ, ꯅꯆꯥꯒꯤ ꯍꯛꯆꯥꯡꯒꯤ ꯂꯩꯐꯝ ꯑꯁꯦ ꯃꯈꯣꯏꯗ ꯍꯥꯏꯗꯣꯛꯀꯅꯨ꯫ ꯃꯈꯣꯏꯗ ꯍꯥꯏꯗꯣꯛꯈ꯭ꯔꯕꯗꯤ ꯏꯃꯥꯒꯤ ꯅꯥꯛꯇ ꯅꯆꯥ ꯂꯥꯛꯄ ꯐꯪꯂꯔꯣꯏ꯫ ꯊꯣꯏꯅꯨ ꯀꯞꯇꯨꯅ, ꯏꯃꯥꯒꯤ ꯄꯥꯔꯤ, ꯂꯥꯏꯔꯝꯂꯦꯟꯗ ꯅꯪꯒꯤ ꯄꯥꯕꯒꯤ ꯃꯅꯥꯛꯇ ꯅꯨꯡꯉꯥꯏꯅ ꯂꯩꯔꯨꯔꯣꯀꯣ꯫ ꯅꯪ ꯏꯃꯥꯕꯨ ꯂꯥꯏꯔꯝꯂꯦꯟꯗ ꯉꯥꯏꯔꯝꯃꯣ꯫ ꯏꯃꯥꯁꯨ ꯅꯈꯣꯏꯒꯤ ꯅꯅꯥꯛꯇ ꯂꯥꯛꯀꯅꯤ꯫ ꯑꯁꯨꯝꯅ ꯊꯣꯏꯅꯨꯅ ꯃꯆꯥꯕꯨ ꯊꯦꯝꯕꯤꯔꯝꯃꯤ꯫ ꯄꯥꯔꯤꯒꯤ ꯍꯛꯆꯥꯡ ꯑꯗꯨꯁꯨ ꯑꯔꯣꯏꯕ ꯃꯊꯧ ꯃꯉꯝ ꯄꯥꯡꯊꯣꯛꯂꯝꯃꯤ꯫ ꯄꯥꯔꯤꯁꯨ ꯂꯥꯏꯔꯝꯂꯦꯟꯗ ꯆꯠꯈꯤꯔꯝꯃꯤ꯫ ꯊꯣꯏꯅꯨ ꯃꯇꯣꯝꯇ ꯌꯨꯝ ꯑꯗꯨꯗ ꯁꯤꯕ ꯉꯥꯏꯗꯨꯅ ꯍꯤꯡꯂꯤ꯫ ꯃꯇꯝ ꯈꯔ ꯂꯩꯔꯝꯂꯒ ꯊꯣꯏꯅꯨꯁꯨ ꯇꯥꯏꯕꯪꯄꯥꯟ ꯊꯥꯗꯣꯛꯇꯨꯅ ꯂꯥꯏꯔꯝꯂꯦꯟꯗ ꯃꯄꯨꯔꯣꯏꯕꯒ ꯃꯆꯥꯒ ꯎꯅꯗꯨꯅ ꯍꯔꯥꯎꯅ ꯂꯩꯈꯤ꯫